ꯂꯣꯟꯒꯤ ꯃꯇꯥꯡꯗꯒꯤꯁꯨ ꯈꯖꯤꯛꯇꯪ ꯑꯩꯈꯣꯏꯁꯤ ꯈꯔ ꯃꯔꯛꯇ ꯇꯥꯕ ꯑꯣꯏꯅ ꯍꯥꯏꯕ ꯇꯥꯔꯦ꯫ ꯃꯁꯤꯒ ꯑꯦꯛꯁꯦꯞꯁꯅꯦꯜꯂꯤ ꯃꯁꯤꯗꯒꯤ ꯍꯟꯗꯣꯛꯑꯒ ꯑꯩꯒꯤ ꯏꯌꯥꯝꯕ ꯖꯤꯇꯦꯟ ꯑꯗꯨꯅ ꯄꯥꯉꯟꯁꯤꯡꯗ ꯌꯥꯝꯅ ꯆꯥꯎꯕ ꯈꯨꯗꯣꯜ ꯑꯃ ꯄꯤꯕꯤꯔꯝꯕꯁꯦ, ꯃꯁꯤꯒꯤꯗꯃꯛꯇ ꯑꯩ ꯌꯥꯝ ꯊꯥꯒꯠꯆꯔꯝꯒꯦ ꯍꯥꯏꯅ꯫ ꯑꯩꯈꯣꯏꯒꯤꯁꯦ ꯀꯝꯃ꯭ꯌꯨꯅꯤꯇꯤ ꯍꯣꯜꯒꯨꯝꯕ ꯅꯠꯇ꯭ꯔꯒ ꯁꯤꯒꯨꯝꯕ ꯍꯣꯜꯒꯨꯝꯕ ꯀꯔꯤꯝ ꯂꯩꯖꯗꯦ꯫ ꯇꯔꯥꯄꯨꯔꯗ ꯑꯣꯖꯥ ꯖꯤꯇꯦꯟꯅ ꯃꯅꯤꯄꯨꯔꯤ ꯗꯦꯕꯂꯞꯃꯦꯟ ꯀꯥꯎꯟꯁꯤꯜꯗꯒꯤ ꯉꯁꯤ ꯀꯝꯃ꯭ꯌꯨꯅꯤꯇꯤ ꯍꯣꯜ ꯄꯤꯕꯤꯔꯝꯕꯁꯦ, ꯃꯁꯤ ꯑꯩꯈꯣꯏ, ꯃꯁꯤ ꯑꯣꯖꯥ ꯖꯤꯇꯦꯟꯒ ꯑꯩꯈꯣꯏꯅ MDCꯒꯤ ꯆꯤꯌꯥꯔꯃꯦꯟ ꯑꯃ ꯑꯣꯏꯅ, ꯃꯤ ꯑꯃꯈꯛꯇ ꯈꯜꯂꯝꯃꯒꯁꯨ ꯃꯥꯒꯤ ꯊ꯭ꯔꯨꯗꯒꯤ ꯀꯝꯃ꯭ꯌꯨꯅꯤꯇꯤ ꯍꯣꯜ ꯑꯃ ꯄꯤꯕꯤꯔꯝꯕꯁꯦ, ꯃꯁꯤ ꯑꯩꯈꯣꯏꯒꯤ ꯆꯥꯎꯔꯕ ꯂꯟꯅꯦ꯫ ꯍꯧꯖꯤꯛ ꯍꯧꯖꯤꯛ ꯄꯥꯉꯟꯁꯤꯡꯅ ꯉꯥꯏꯍꯥꯛꯇꯪ ꯐꯝꯅꯤꯡꯉꯒ ꯃꯤ ꯈꯔꯗꯪ ꯄꯨꯜꯂꯒ ꯋꯥꯍꯩ ꯑꯃꯇꯪ ꯇꯥꯅꯐꯝ ꯑꯣꯏꯔꯤ ꯉꯁꯤꯁꯨ꯫ ꯑꯗꯨꯒ ꯖꯃꯤꯔꯒꯤ ꯊ꯭ꯔꯨꯗꯒꯤ, ꯖꯃꯤꯔꯗꯁꯨ ꯃꯣꯏꯅ ꯑꯣꯖꯥ ꯖꯤꯇꯦꯟꯅ ꯃꯔꯛ ꯃꯔꯛꯇ ꯌꯥꯝ ꯍꯥꯏ, "ꯖꯃꯤꯔ, ꯅꯪ ꯅꯊꯟꯇꯅ ꯆꯤꯡꯒꯅꯨꯀꯣ, ꯅꯪ ꯀꯤꯁꯨ ꯀꯤꯔꯨ, ꯅꯉꯣꯟꯗ ꯑꯩ ꯂꯣꯏ ꯁꯤꯟꯅꯔꯦ"꯫ ꯑꯗꯨꯅ ꯉꯁꯤ ꯑꯣꯖꯥꯅ ꯃꯤꯇꯩ ꯎꯃꯥꯒꯤ ꯊ꯭ꯔꯨꯗꯒꯤ ꯃꯤꯇꯩꯒꯤ ꯇꯝꯄꯥꯛꯇ ꯎꯐꯨꯜ ꯃꯆꯦꯠ ꯑꯃꯃꯝꯇꯁꯨ ꯇꯥꯔꯝꯃꯤ ꯍꯥꯏꯕꯁꯦ, ꯃꯁꯤ ꯑꯆꯨꯝꯕꯅꯤ꯫ ꯄꯥꯡꯒꯟꯗꯗꯤ ꯎꯐꯨꯜ ꯅꯠꯇꯦ, ꯂꯩꯇꯨꯝ ꯆꯥꯎꯅ ꯆꯥꯎꯅ ꯄꯤꯔꯝꯃꯤ꯫ ꯃꯤꯇꯩ ꯄꯥꯡꯒꯟꯁꯤꯡ, ꯃꯤꯇꯩ ꯄꯥꯡꯒꯟꯁꯤꯡꯒꯤ ꯂꯥꯏꯁꯪꯁꯤ ꯃꯁꯖꯤꯗꯁꯤꯡꯁꯤꯗ ꯀꯣꯃꯤꯇꯤ ꯆꯝ ꯆꯥꯎꯅ ꯄꯤꯛꯅ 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 ꯁꯥꯔꯒꯅꯦ, ꯁꯦꯟ ꯌꯥꯝꯅ ꯃꯇꯦꯡ ꯄꯤꯔꯝꯃꯤ꯫ ꯃꯁꯤ ꯑꯦꯛꯁꯦꯞꯁꯅꯦꯜꯂꯤ, ꯃꯁꯤ ꯃꯤꯇꯩꯁꯤꯡꯕꯨ ꯇꯨꯡꯑꯣꯏꯅꯕ ꯅꯠꯇꯦ, ꯃꯌꯥꯡꯕꯨ ꯇꯨꯡꯑꯣꯏꯅꯕ ꯅꯠꯇꯦꯀꯣ꯫ ꯑꯣꯖꯥ ꯖꯤꯇꯦꯟꯒꯤ ꯃꯔꯝꯗ ꯑꯦꯛꯁꯦꯞꯁꯅꯦꯜꯂꯤ ꯊꯃꯣꯏ ꯆꯥꯎꯕ, ꯚꯤꯖꯅꯔꯤ, ꯊꯧꯅꯥ ꯐꯕ꯫ ꯑꯩꯒꯤ ꯃꯥꯃꯣ SS ꯅꯟꯗꯕꯥꯕꯨ ꯍꯥꯏꯅ SS, ꯑꯣꯖꯥ ꯃꯥꯃꯣ ꯁꯥꯟꯇꯤ ꯍꯣꯏꯅ ꯊꯧꯅꯥ ꯐꯕꯅ ꯇꯣꯉꯥꯟꯅꯤꯀꯣ꯫ ꯑꯆꯧꯕ ꯄꯣꯁꯇ ꯂꯩꯔꯝꯃꯤ ꯃꯤ꯫ ꯄꯣꯁ ꯂꯩꯇ꯭ꯔꯒ ꯒꯣꯁꯥꯏꯄꯨꯔꯗꯒꯤ ꯆꯠꯂꯒ ꯒꯧꯍꯥꯇꯤ ꯅꯤꯛꯄ ꯉꯝꯕ ꯃꯤꯇꯩꯁꯦ ꯖꯤꯇꯦꯟꯃꯛꯅꯤ꯫ ꯑꯩꯈꯣꯏꯅ ꯀꯥꯎꯔꯣꯏ ꯑꯣꯖꯥ ꯖꯤꯇꯦꯟꯕꯨ꯫ ꯃꯤꯇꯩ ꯄꯥꯉꯟꯁꯤꯡꯅ, ꯃꯤꯇꯩꯅꯁꯨ ꯈꯪꯗꯦ, ꯀꯥꯎꯐꯝ ꯊꯣꯛꯇꯦ꯫ ꯃꯁꯤꯗ ꯄꯤꯔꯤꯕ ꯎꯃꯥ ꯍꯥꯏꯁꯤ, ꯌꯨꯅꯥꯏꯇꯦꯗ ꯍꯥꯏꯔꯤꯁꯦ, ꯃꯁꯤꯒꯤ ꯁ꯭ꯄꯤꯔꯤꯠ ꯑꯁꯤ ꯑꯩꯈꯣꯏ ꯐꯣꯂꯣ ꯇꯧꯁꯤ꯫ ꯎꯃꯥꯒꯤ ꯂꯦꯒꯦꯁꯤꯒꯤ ꯃꯈꯥꯗ ꯉꯁꯤ ꯑꯩꯒꯤ ꯃꯥꯃꯣ ꯁꯥꯟꯇꯤ ꯀꯨꯃꯥꯔꯒꯤ ꯃꯈꯥꯗ ꯑꯩꯈꯣꯏꯅ ꯑꯣꯇꯣꯅꯣꯃꯁ ꯇꯥꯟꯕꯒꯤ ꯏꯍꯧ ꯑꯃ ꯇꯧꯔꯛꯏꯁꯦ꯫ ꯃꯁꯤꯗ ꯁꯥꯒꯩ ꯅꯥꯏꯔꯣꯏꯁꯤ, ꯙꯔꯃ ꯅꯥꯏꯔꯣꯏꯁꯤ, ꯄꯣꯂꯤꯇꯤꯛꯁ ꯄꯨꯁꯤꯜꯂꯣꯏꯁꯤ, ꯑꯣꯇꯣꯅꯣꯃꯁꯅꯤ ꯍꯥꯏꯕꯗ ꯃꯌꯥꯝ ꯑꯗꯨ ꯑꯣꯇꯣꯅꯣꯃꯁꯄꯨ ꯍꯥꯏꯕ ꯇꯥꯔꯗꯤ ꯒꯣꯔꯈꯣꯂꯥ ꯈꯪꯗꯦ, ꯍꯣꯖꯥꯏ ꯈꯪꯗꯦ, ꯃꯅꯤꯄꯨꯔꯤ ꯂꯣꯟ ꯈꯨꯗꯤꯡꯃꯛ ꯃꯁꯤꯒꯤ ꯏꯍꯧꯁꯤꯗ ꯌꯥꯎꯕ ꯇꯥꯕ꯫ Thank you, everyone, for giving me a chance.